ꯇꯦꯁ ꯂꯧꯔꯕꯣ? ꯑꯗꯨ ꯀꯩꯅꯣꯗꯤ, ꯔꯤꯖꯜꯇꯤ? ꯔꯤꯖꯜꯇꯨ ꯅꯨꯡꯊꯤꯟ ꯇꯥꯗꯧ ꯃꯥꯜꯂꯦ ꯍꯥꯏꯅꯦ꯫ Good morning, guys, welcome back to my channel. ꯃꯌꯥꯝ ꯅꯨꯡꯉꯥꯏꯕ꯭ꯔꯥꯅ ꯈꯜꯂꯤꯀꯣ꯫ ꯉꯁꯤꯗꯤ ꯑꯩꯒꯤ ꯏꯆꯟꯅꯨꯄꯤ ꯅꯍꯥꯟ ꯑꯉꯥꯡ ꯎꯅꯕꯗꯣ ꯉꯔꯥꯡ ꯅꯨꯡꯗꯥꯡ ꯗꯤꯁꯆꯥꯔꯖ ꯇꯧꯗ꯭ꯔꯦꯕ, ꯉꯁꯤ ꯑꯌꯨꯛ ꯇꯧꯔꯒꯗꯕꯀꯣ꯫ ꯍꯥꯏꯗꯤ ꯗꯥꯛꯇꯔ ꯔꯥꯎꯟ ꯂꯥꯛꯑꯀꯥꯟꯗ, ꯑꯗꯨꯅ ꯄꯨꯡ 11, 11:30 ꯇꯥꯒꯗꯕ ꯃꯥꯜꯂꯦ ꯀꯣ꯫ ꯑꯕꯨꯡꯉꯣ, ꯆꯥꯔꯣ꯫ ꯑꯗꯒꯤ ꯑꯩ ꯏꯆꯥꯅꯨꯄꯥꯁꯨ ꯑꯩꯈꯣꯏ ꯅꯦꯅꯦ ꯑꯇꯣꯟꯕꯤꯗꯣ, ꯑꯗꯨꯗ ꯃꯣꯏ ꯉꯔꯥꯡ ꯅꯨꯡꯗꯥꯡ ꯐꯣꯟ ꯇꯧꯔꯛꯑꯝꯃꯦ, ꯂꯥꯛꯑꯣꯅ꯫ ꯍꯥꯏꯗꯤ ꯃꯣꯏ ꯑꯉꯥꯡꯈꯩ ꯆꯥꯛ ꯇꯣꯛꯑꯀꯥꯟꯗ ꯕꯔꯒꯔ ꯇꯧꯅꯤ ꯍꯥꯏꯕ ꯅꯠꯇ꯭ꯔꯥ? ꯕꯔꯒꯔ ꯅꯨꯡ ꯆꯥꯒꯅꯦꯅꯀꯣ꯫ ꯑꯗꯨꯅ ꯑꯩꯅ ꯍꯣꯁꯄꯤꯇꯥꯜ ꯆꯠꯄ ꯀꯥꯟꯗ ꯃꯣꯏ ꯃꯌꯥꯝꯁꯦ ꯑꯃꯨꯛ ꯊꯥꯗꯕꯤꯔꯝꯒꯗꯧꯕ, ꯅꯠꯇ꯭ꯔꯗꯤ ꯍꯣꯔꯦꯟ ꯆꯠꯄ ꯑꯃꯨꯛ ꯐꯔꯛ ꯇꯥꯗꯧꯕꯀꯣ, ꯊꯤꯅꯤꯡꯉꯥꯏ ꯂꯩꯔꯣꯏꯗꯧꯕ꯫ ꯈꯔ ꯆꯪꯁꯤꯜꯂꯨ ꯏꯕꯨꯡ꯫ ꯆꯥꯁꯜꯂꯣ, ꯆꯥꯁꯜꯂꯣ, ꯆꯥꯁꯜꯂꯣ꯫ ꯑꯩ ꯍꯧꯖꯤꯛ ꯏꯆꯟꯅꯨꯄꯤ ꯗꯤꯁꯆꯥꯔꯖ ꯄꯨꯡ 11 ꯁ꯭ꯋꯥꯏꯗ ꯇꯧꯅꯦꯅ ꯍꯥꯏꯕꯗꯣ, ꯍꯧꯖꯤꯛ ꯑꯩꯅ ꯐꯣꯟ ꯇꯧꯕ ꯀꯥꯟꯗ ꯍꯧꯖꯤꯛ ꯄꯨꯡ 8:30 ꯍꯦꯜꯂꯦꯕ꯫ ꯃꯣꯏ ꯗꯥꯛꯇꯔꯗꯣ ꯉꯥꯏꯍꯥꯛ ꯂꯩꯔꯒ ꯂꯥꯛꯑꯒꯦꯅ ꯍꯥꯏꯔꯛꯑꯦꯅ, ꯑꯗꯨꯅ ꯃꯣꯏ ꯂꯣꯏꯅꯃꯛ ꯊꯣꯛꯇꯣꯏꯒꯤ ꯊꯧꯔꯥꯡ ꯇꯧ ꯂꯩꯔꯦ ꯍꯥꯏꯕ, ꯄꯣꯠꯀ ꯂꯣꯏꯅꯃꯛ ꯌꯣꯝꯃꯒ꯫ ꯗꯥꯛꯇꯔ ꯔꯥꯎꯟ ꯍꯦꯛ ꯂꯥꯛꯄꯒ ꯃꯣꯏ ꯊꯣꯛꯅꯕꯒꯤ꯫ ꯑꯗꯨꯅ ꯑꯩ ꯍꯧꯖꯤꯛ ꯍꯥꯟꯅ ꯆꯠꯂꯨꯔꯅꯤꯀꯣ ꯗꯥꯛꯇꯔ ꯔꯥꯎꯟ, ꯍꯥꯏꯗꯤ ꯗꯤꯁꯆꯥꯔꯖ ꯇꯧꯕꯗꯣ ꯌꯥꯎꯕꯤꯔꯨꯔꯒꯦꯕ, ꯑꯗꯨꯒ ꯍꯣꯔꯦꯟ ꯍꯜꯂꯛꯑꯒ ꯑꯃꯨꯛ ꯃꯣꯏ ꯊꯥꯗꯔꯝꯕ ꯀꯥꯟꯗ ꯑꯃꯨꯛ ꯇꯥꯏꯃꯤꯡ ꯌꯦꯡꯉꯒ ꯏꯆꯥꯅꯨꯄꯥ ꯍꯣꯏꯁꯦ ꯑꯃꯨꯛ ꯉꯁꯥꯏ ꯑꯩꯅ ꯍꯥꯏꯕꯗꯣ ꯑꯩꯈꯣꯏ ꯅꯦꯅꯦ ꯍꯣꯏꯗ ꯊꯤꯟꯕꯒꯤꯗꯣ ꯀꯣꯟꯅ ꯑꯃꯨꯛ ꯊꯤꯟꯕꯤꯔꯒꯦ ꯑꯕꯨꯡꯉꯣ ꯀꯣ꯫ ꯑꯗꯨꯅ ꯕꯕꯥꯅ ꯍꯥꯏꯁꯦ ꯍꯥꯟꯅ ꯀꯩꯅꯣ ꯇꯧꯊꯣꯛꯑꯝꯃꯣ, ꯆꯥꯛ ꯆꯥꯗ꯭ꯔꯤꯀꯥꯟꯗ ꯏꯔꯨꯖꯊꯣꯛꯑꯒ ꯆꯥꯛ ꯆꯥꯊꯣꯛꯑꯝꯃꯨꯀꯣ꯫ ꯕꯕꯥ ꯄꯨꯡ 11 ꯁ꯭ꯋꯥꯏꯗ ꯂꯥꯛꯀꯦꯕ, 12 ꯁ꯭ꯋꯥꯏꯗ ꯊꯦꯡꯉꯕꯗ꯫ 12? ꯄꯨꯡ 12 ꯊꯦꯡꯉꯕꯗꯀꯣ, ꯈꯪꯕ꯭ꯔꯥ? ꯅꯦꯅꯦ ꯏꯕꯦꯆꯥ ꯀꯩꯅꯣ ꯇꯧꯕ ꯆꯠꯂꯤꯅꯦꯕ ꯑꯩꯁꯦ꯫ ꯑꯗꯨꯅ ꯊꯨꯅ ꯂꯣꯏꯊꯣꯛꯑꯒ ꯂꯩꯔꯝꯃꯣꯕ꯫ ꯃꯣꯏ ꯏꯇꯩꯗꯁꯨ ꯕꯕꯥ ꯂꯣꯏꯅꯃꯛ ꯍꯥꯏꯒꯦꯕꯀꯣ꯫ ꯀꯌꯥꯅ ꯀꯣ? ꯀꯣ? ꯂꯩꯔꯝꯃꯣ꯫ ꯊꯨꯅ ꯁꯠ ꯁꯠ ꯂꯣꯏꯊꯣꯛꯎꯀꯣ꯫ ꯑꯗꯨꯅ ꯉꯁꯥꯏ ꯑꯩꯅ ꯍꯥꯏꯗꯤ ꯃꯥꯒ, ꯍꯥ? ꯍꯣꯏꯅꯦ, ꯍꯥ? 10ꯗꯤ ꯉꯝꯃꯜꯂꯦꯅ ꯍꯥꯟꯅ ꯏꯔꯨ ꯅꯨꯡ ꯂꯨꯊꯣꯛꯑꯒ ꯆꯥꯛ ꯆꯥꯊꯣꯛꯑꯝꯃꯣ, ꯕꯨꯛ ꯇꯧꯔꯒ꯫ ꯑꯗꯨꯅ ꯃꯣꯏ ꯆꯠꯃꯤꯟꯅꯒꯗꯕ ꯑꯩꯈꯣꯏ ꯏꯆꯟꯅꯨꯄꯤ ꯑꯉꯥꯡꯈꯩꯗꯣ ꯃꯣꯏꯁꯨ ꯑꯝꯇ ꯍꯥꯏꯔꯝꯒꯦ꯫ ꯅꯠꯇ꯭ꯔꯗꯤ ꯍꯣꯔꯦꯟ ꯑꯃꯠꯇ ꯌꯥꯔꯣꯏꯗꯣꯏꯅꯤ꯫ ꯑꯩꯒꯤ ꯇꯨꯄꯤ ꯎꯕ꯭ꯔꯣ? ꯑꯣ, ꯁꯤ ꯂꯩ꯫ ꯑꯩ ꯀꯩꯅꯣ ꯆꯠꯂꯨꯒꯦ, ꯗꯥꯛꯇꯔꯗ꯫ ꯍꯧꯖꯤꯛꯀꯤ ꯇꯧ ꯂꯩꯔꯦ, ꯉꯥꯏ ꯂꯩꯔꯦ ꯍꯥꯏꯔꯛꯑꯦꯕ꯫ ꯗꯥꯛꯇꯔꯗꯣ ꯂꯥꯛꯑꯒꯦꯅ ꯍꯥꯏꯔꯛꯑꯦ ꯍꯥꯏꯕ, ꯄꯣꯠꯇꯨ ꯌꯣꯝꯃꯦꯅ꯫ ꯑꯗꯨꯅ ꯑꯩꯅ ꯑꯉꯥꯡꯗ ꯍꯥꯏꯔꯝꯕꯅꯤ, ꯃꯣꯏ ꯂꯣꯏꯔꯝꯈꯩꯗ ꯆꯠꯇꯣꯏꯅꯤꯅ ꯍꯥꯟꯅ ꯑꯗꯨꯅꯦꯕ, ꯏꯔꯨꯂꯨꯔꯒ ꯆꯥꯛ ꯆꯥꯊꯣꯛꯑꯝꯃꯣꯅ ꯍꯥꯏꯕꯅꯦꯕ꯫ ꯑꯗꯨ ꯃꯣꯏ ꯁꯤꯗꯤ ꯂꯣꯏꯅꯃꯛ ꯍꯥꯏꯔꯝꯈꯤꯒꯦꯕ꯫ ꯑꯩ ꯄꯨꯡ 11 ꯑꯗꯨꯋꯥꯏꯗ, ꯈꯪꯕ꯭ꯔꯥ? ꯃꯣꯏ ꯉꯥꯏꯅꯗꯅꯕ꯫ ꯑꯩ ꯍꯣꯔꯦꯟ ꯂꯥꯛꯑꯒ ꯉꯥꯏꯅꯗꯅꯕꯒꯤ꯫ ꯑꯧ, ꯀꯩꯅꯣꯗꯤ ꯌꯥꯎꯗꯤꯌꯦ꯫ ꯑꯉꯥꯡ ꯄꯤꯛꯇ꯭ꯔꯨ ꯑꯅꯤꯗꯨꯗꯤ꯫ ꯑꯥꯔꯨꯁꯀ ꯀꯩꯅꯣꯒ ꯌꯥꯎꯗꯦꯕ꯫ ꯇꯤꯡꯀꯨꯀ ꯌꯥꯎꯗꯦꯕ꯫ ꯑꯇꯩꯗꯤ ꯂꯣꯏꯅꯃꯛ ꯌꯥꯎꯋꯦꯕ꯫ ꯑꯗꯨꯗꯤ ꯑꯩ ꯄꯥꯎ ꯄꯤꯔꯝꯒꯦ꯫ ꯅꯪ ꯍꯣꯔꯦꯟ ꯁꯥꯟꯅꯗꯣꯏꯔꯥ? ꯑꯁ, ꯄꯨꯡꯗꯤ 8:30 ꯇꯥꯗ ꯉꯥꯏꯔꯦ꯫ ꯅꯨꯡꯁꯥꯁꯤꯗꯤ ꯐꯖꯅ ꯁꯥꯔꯦꯍꯦ꯫ ꯈꯨꯗꯥꯡꯁꯤ ꯂꯣꯏꯅꯃꯛ ꯀꯥꯔ ꯊꯧꯋꯦꯗꯨꯅꯤꯀꯣ꯫ ꯈꯨꯗꯥꯡ ꯌꯦꯠꯁꯤꯗꯤ ꯑꯗꯨꯝ ꯀꯥꯊꯦꯛꯇꯅ ꯂꯩꯔꯦ꯫ ꯑꯗꯨꯅꯅꯦ ꯑꯩꯅ ꯍꯦꯛ ꯑꯩꯒꯤ ꯖꯤꯄꯔ ꯑꯉꯥꯡꯕ ꯑꯃ ꯍꯦꯛ ꯂꯤꯠꯂꯤꯗꯣ꯫ ꯍꯨꯃꯥꯡꯁꯨ ꯁꯧꯗꯦꯕ꯫ ꯑꯗꯨ ꯂꯤꯠꯂꯝꯒꯗꯕꯅꯤ꯫ ꯀꯥꯔ ꯊꯧꯔꯁꯨ ꯃꯥꯏ ꯅꯨꯡꯁꯥꯗ ꯐꯨꯏ, ꯈꯨꯗꯥꯡ ꯅꯨꯡꯁꯥꯗ ꯐꯨꯏ ꯀꯣ꯫ ꯑꯗꯨꯅ ꯑꯗꯨꯝ ꯀꯥꯊꯦꯛꯑꯦꯕ, ꯌꯥꯗꯦꯕ꯫ ꯁꯤꯅ ꯄꯦꯂꯦꯁ ꯀꯝꯄꯥꯎꯟ ꯆꯪꯐꯝꯗꯨꯅꯦꯕ꯫ ꯑꯩꯒꯤ ꯒꯥꯔꯤꯅ ꯑꯁꯤ ꯂꯩꯔꯤꯗꯣ꯫ ꯌꯥꯝ ꯂꯥꯞꯅ ꯈꯥꯝꯃꯦꯀꯣ, ꯍꯥꯏꯗꯤ ꯈꯥꯝꯐꯝ ꯂꯩꯇ꯭ꯔꯕ꯫ ꯁꯨꯃꯥꯏꯅ ꯑꯌꯨꯛ ꯉꯟꯇꯥ ꯂꯥꯛꯄꯁꯤꯗꯤ ꯃꯣꯏ ꯍꯥꯏꯗꯤ OPD ꯅꯨꯡ, ꯑꯗꯒꯤ ꯌꯦꯡꯅꯕ ꯀꯥꯡꯕꯨ ꯃꯌꯥꯝ ꯑꯃ ꯂꯥꯛꯄꯅꯤꯅ, ꯒꯥꯔꯤ ꯄꯥꯔꯀꯤꯡꯁꯦ ꯍꯦꯛꯇ ꯂꯩꯇꯦꯕ꯫ ꯑꯗꯨꯒ ꯍꯣꯔꯦꯟ ꯅꯨꯡꯊꯤꯟꯗꯗꯤ ꯄꯨꯡꯍꯥꯡ ꯍꯥꯡꯗꯣꯏꯅꯦ ꯑꯃꯨꯛ꯫ ꯁꯤꯗ ꯂꯦꯡꯉꯤꯁꯤ ꯎꯔꯕ? ꯍꯧꯖꯤꯛ ꯍꯣꯁꯄꯤꯇꯥꯜ ꯃꯅꯨꯡꯁꯦ ꯃꯤ ꯀꯤꯛ ꯀꯤꯛ ꯏꯟꯅꯔꯝꯗꯣꯏꯅꯤ꯫ ꯉꯁꯤꯗꯤ ꯌꯥꯝꯅ ꯑꯦꯛꯇꯤꯚ ꯑꯣꯏꯗ꯫ ꯍꯥ? ꯃꯆꯥꯁꯨ ꯇꯨꯝꯗ꯭ꯔꯦ ꯉꯁꯤꯗꯤ, ꯃꯌꯨꯝ ꯆꯠꯇꯣꯔꯦꯅ ꯃꯃꯥꯁꯨ ꯑꯝꯇ ꯂꯣꯏꯔꯦ꯫ ꯏꯕꯦꯝꯆꯥ, ꯅꯪ ꯀꯩꯅꯣ ꯑꯣꯏꯗꯣꯔꯤ꯫ ꯑꯩꯈꯣꯏ ꯃꯧ ꯑꯣꯏꯔꯒ ꯃꯆꯥ ꯄꯣꯛꯑꯒ ꯄꯨꯀꯥꯝ ꯀꯥꯝꯃꯤꯅꯤ꯫ ꯃꯧꯒꯤ ꯒ꯭ꯔꯨꯞꯇꯣ ꯑꯣꯏꯗꯣꯔꯤ ꯅꯪ꯫ ꯇꯨꯝꯈ꯭ꯔꯕꯣ? ꯌꯦꯜꯂꯣ ꯈꯤꯇꯪ ꯀꯥꯕ ꯃꯥꯜꯂꯦꯅ ꯍꯥꯏꯕ꯫ ꯌꯦꯡꯒꯦꯅꯦ꯫ ꯇꯦꯁ ꯑꯃ ꯇꯧꯁꯦ ꯍꯥꯏꯕ ꯍꯥꯏꯔꯝꯕꯅꯦ꯫ ꯇꯨ ꯇꯧꯔꯒ ꯅꯨꯡꯁꯥ ꯌꯥꯏꯕꯤꯗꯣ ꯇꯧꯔꯁꯤ, ꯅꯠꯇꯗꯤ ꯃꯣꯏꯒꯤ ꯍꯣꯏ, ꯁ꯭ꯋꯥꯏꯗ ꯄꯨꯊꯣꯛꯑꯒ ꯌꯦꯡꯗ꯭ꯔꯣ? ꯌꯦꯡꯉꯦ꯫ ꯀꯩꯝꯇ ꯌꯦꯡꯒꯦꯅꯦ ꯑꯩꯁꯨ꯫ ꯀꯥꯏꯌꯦ꯫ ꯌꯦꯜꯂꯣ ꯀꯥꯏ꯫ ꯇꯧ꯫ ꯌꯦꯜꯂꯣ ꯀꯥꯕ ꯃꯥꯜꯂꯦ꯫ ꯉꯁꯥꯏ ꯃꯄꯣꯛꯇꯤ ꯀꯩꯁꯨꯝ ꯇꯧꯔꯝꯗꯦ꯫ ꯑꯩꯅ ꯄꯨꯊꯣꯛꯑ ꯌꯦꯡꯕꯗꯣ ꯀꯩꯁꯨꯝ ꯁꯤꯗꯤ ꯇꯧꯗꯦ꯫ ꯄꯨꯔꯥ ꯕꯤꯀꯤꯅꯤ ꯁꯤꯗꯤ꯫ ꯌꯥꯝ ꯀꯟꯅ ꯀꯥꯕꯗꯤ ꯑꯣꯏꯗꯦ꯫ ꯍꯦ, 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 ꯍꯦ꯫ ꯈꯪꯗꯦ, ꯍꯥꯏꯗꯤ ꯃꯣꯏꯒꯤ ꯄꯦꯗꯤꯌꯥꯇ꯭ꯔꯤꯛ ꯗꯣꯛꯇꯔꯅ ꯍꯥꯏꯔꯝꯃꯤꯔꯕ? ꯌꯦꯜꯂꯣ ꯈꯔ ꯀꯥꯕ ꯃꯥꯜꯂꯦꯅ꯫ ꯈꯤꯇꯪ ꯂꯥꯛꯄ ꯃꯥꯜꯂꯦ ꯑꯩꯁꯨꯅ ꯍꯥꯏꯔꯛꯄ꯫ ꯑꯗ ꯅꯔꯁꯇꯨꯗ ꯇꯦꯁ ꯑꯝꯇꯪ ꯇꯧꯊꯣꯛꯁꯦꯅ ꯃꯣꯏ ꯇꯦꯁꯇꯤ ꯀꯔꯤ ꯇꯦꯁ? ꯇꯦꯁ ꯑꯣꯏꯔꯝꯒꯅꯤ꯫ ꯑꯗꯨꯅꯤ ꯀꯩꯅꯣ ꯑꯩꯅ ꯍꯥꯏꯁꯦ꯫ ꯍꯧꯖꯤꯛ ꯍꯥꯏꯅꯩꯗꯣ, ꯑꯉꯥꯡ ꯃꯆꯥꯁꯦ ꯑꯩꯈꯣꯏꯒꯤ ꯌꯦꯜꯂꯣ ꯀꯥꯕ ꯃꯥꯜꯂꯦꯅ ꯍꯥꯏꯕꯀꯣ꯫ ꯑꯗꯨꯅ ꯇꯦꯁ ꯇꯧꯗꯣꯏꯅꯤ ꯍꯥꯏ ꯅꯠꯇ꯭ꯔꯣ, ꯕꯤꯀꯤ? ꯑꯗꯨꯅ ꯁꯦꯝꯄꯜ ꯀꯂꯦꯛꯁꯟ ꯇꯧꯁꯦꯅ ꯍꯥꯏꯔꯤꯕ꯫ ꯍꯥꯏꯗꯤ ꯇꯦꯁ ꯇꯧꯊꯣꯛꯄꯅ ꯄꯨꯛꯅꯤꯡ ꯆꯝꯃꯗꯕꯀꯣ꯫ ꯑꯩꯈꯣꯏꯅꯁꯨ ꯌꯦꯡꯕꯗꯁꯨ ꯍꯥꯏꯔꯞ ꯌꯦꯜꯂꯣ ꯀꯥꯔꯞ ꯇꯧꯋꯦꯕ꯫ ꯑꯗꯨꯅ ꯑꯣꯏꯔꯝꯃꯦ ꯐꯔꯦ, ꯑꯣꯏꯔꯝꯗ꯭ꯔꯦ ꯐꯔꯦ, ꯃꯗꯨꯒꯤ ꯃꯇꯨꯡ ꯏꯟꯅ ꯈꯔ ꯉꯟꯅ ꯆꯦꯛꯁꯤꯜꯍꯧꯕꯁꯤꯅ ꯐꯒꯅꯦꯅ ꯈꯟꯕ ꯑꯗꯨꯒꯤꯅꯤ꯫ ꯑꯗꯣ ꯗꯥꯛꯇꯔꯕꯨꯗꯤ ꯔꯥꯎꯟ ꯂꯥꯛꯈ꯭ꯔꯦ, ꯃꯥ ꯌꯦꯡꯉꯤꯕ ꯗꯥꯛꯇꯔꯗꯣ꯫ ꯑꯩꯗꯤꯕꯣ ꯔꯦꯄꯤꯌꯔ ꯑꯃꯇ ꯂꯩꯖꯒꯦꯅ ꯈꯜꯂꯤꯀꯥꯟꯗ ꯁꯣꯝꯗ ꯑꯃꯨꯛ ꯄꯩꯁꯥ ꯑꯃꯨꯛ ꯍꯥꯏꯅꯗ꯭ꯔꯦ꯫ ꯑꯣ, ꯀꯩꯅꯣꯒꯤ ꯀꯣꯠ ꯁꯦꯝꯕꯒꯤ꯫ ꯁꯤ ꯑꯗꯨꯝ ꯇꯧꯔꯝꯃꯤꯅꯦ, ꯈꯪꯕ꯭ꯔꯥ? ꯈꯣꯡꯎꯞ ꯂꯩꯒꯗ꯭ꯔꯅꯀꯣ꯫ ꯑꯗꯒꯤ ꯑꯃꯨꯛ ꯄꯩꯁꯥ ꯑꯃꯨꯛ ꯈꯥꯏꯅꯕ ꯑꯃꯨꯛ ꯇꯥꯔꯛꯈ꯭ꯔꯦ꯫ ꯁꯥꯒꯠꯀꯗꯕꯗꯤ ꯁꯥꯒꯠꯐꯝꯗꯨꯅ ꯍꯦꯟꯅ ꯂꯨꯕꯅꯦ꯫ ꯅꯠꯇꯦ, ꯂꯨꯏ꯫ ꯑꯗꯣ ꯍꯧꯖꯤꯛ ꯁꯦꯝꯃꯤꯁꯤꯅꯗꯤꯀꯣ, ꯆꯍꯤ 4-5ꯗꯤ ꯆꯠꯂꯅꯦꯕ꯫ ꯑꯗꯨ ꯃꯔꯛꯇ ꯃꯩꯒꯤ ꯑꯣꯏꯔꯣ, ꯀꯣꯔꯠ ꯌꯥꯔꯛꯇꯕꯒꯤ ꯑꯣꯏꯔꯣ, ꯄꯩꯁꯥ ꯀꯩꯝ ꯈꯥꯏꯅꯤꯡꯉꯥꯏ ꯀꯩꯝ ꯑꯣꯏꯗ꯭ꯔꯦꯕ꯫ ꯈꯪꯉꯕ? ꯑꯗꯨꯅꯗꯤ ꯐꯕ꯫ ꯀꯌꯥ ꯀꯌꯥ ꯈꯥꯏꯅꯩ? ꯌꯥꯎꯗꯦ꯫ ꯀꯩꯒꯤꯅꯣ, ꯅꯪꯒꯤꯔꯣ? ꯂꯩꯇ꯭ꯔꯕꯣ? ꯑꯩ ꯂꯩꯔꯨꯒꯦ, ꯂꯩꯔꯝꯃꯣ꯫ ꯏꯃꯥ꯫ ꯁꯤꯗ ꯌꯥꯎꯔꯤ, ꯂꯧꯔꯣ꯫ ꯅꯪ, ꯑꯩ ꯃꯅꯤ ꯄꯔꯁ ꯌꯥꯎꯗ꯭ꯔꯦ, ꯑꯝꯇ ꯂꯩꯕꯤꯔꯣ꯫ ꯑꯣ, ꯂꯩꯔꯦ, ꯂꯩꯔꯦ, ꯂꯩꯔꯦ꯫ ꯃꯥꯛꯁꯀꯁꯦ ꯑꯦꯛꯁꯇ꯭ꯔꯥ ꯍꯥꯞꯄꯒ ꯆꯠꯇ ꯌꯥꯄꯣꯠꯇꯦꯀꯣ꯫ ꯑꯩ ꯒꯥꯔꯤꯗ ꯆꯠꯐꯝꯅꯤ꯫ ꯃꯥꯒꯤ ꯇꯦꯁꯀꯤ ꯆꯠꯂꯤꯔꯥ? ꯑꯩꯈꯣꯏꯒꯤ ꯑꯉꯥꯡ ꯃꯆꯥꯗꯣ ꯊꯥꯔꯒ ꯑꯇꯩ ꯑꯉꯥꯡ ꯃꯆꯥꯈꯩꯁꯨ, ꯃꯃꯥ ꯅꯠꯇꯕ ꯃꯣꯏꯒꯤ ꯁꯦꯕꯥꯔꯤ ꯂꯥꯛꯏꯕ ꯀꯥꯡꯕꯨꯅ ꯄꯨꯈꯠꯄ ꯂꯣꯏꯅꯃꯛ ꯎꯏꯀꯣ꯫ ꯃꯣꯏꯁꯨ ꯁꯤꯒꯨꯝꯕ ꯖꯣꯟꯗꯤꯁꯀꯤ ꯇꯦꯁ ꯇꯧꯕ ꯀꯥꯈꯠꯂꯤꯔꯥ ꯈꯪꯗꯦꯅꯦ꯫ ꯑꯧ, ꯑꯗꯨꯒ ꯍꯧꯖꯤꯛ ꯍꯥꯏꯅꯔꯤꯗꯣ ꯀꯣꯔꯠ ꯁꯦꯝꯕꯒꯤꯅ, ꯑꯩꯅ ꯁꯥꯟꯅꯕ ꯀ꯭ꯋꯥꯀꯩꯊꯦꯜ ꯊꯤꯌꯥꯝ ꯂꯩꯀꯥꯏꯒꯤ ꯕꯦꯗꯃꯤꯟꯇꯟ ꯁꯥꯟꯅꯐꯝꯗꯣ, ꯃꯗꯨꯒꯤ ꯀꯣꯔꯠꯇꯣ, ꯑꯩꯈꯣꯏꯒꯤ ꯀꯣꯔꯠꯇꯣ ꯋꯨꯗ ꯐ꯭ꯂꯣꯔ ꯑꯗꯒꯤ ꯑꯩꯈꯣꯏꯒꯤ ꯀꯩꯅꯣꯗꯣ ꯊꯥꯏꯌꯦꯕ, ꯇꯔꯐꯇꯣ ꯊꯥꯏꯌꯦꯕꯀꯣ꯫ ꯑꯗꯨ ꯂꯣꯏꯅꯃꯛ ꯍꯨꯛꯀꯠꯂꯒ ꯊꯥꯔꯤꯕ ꯎꯄꯥꯛ ꯅꯨꯡꯗꯣ ꯈꯔ, ꯍꯥꯏꯗꯤ, ꯃꯄꯥꯡꯒꯜ ꯁꯣꯟꯕ ꯑꯗꯒꯤ ꯇꯦꯛꯄ ꯈꯔ ꯌꯥꯎꯕ ꯍꯥꯏꯇꯥꯔꯦ꯫ ꯃꯗꯨꯒꯤ ꯂꯣꯏꯅꯃꯛ ꯁꯤꯟꯅꯕ ꯍꯣꯠꯅꯔꯤꯅꯦꯕ꯫ ꯃꯗꯨꯒꯤ ꯑꯩꯈꯣꯏ ꯁꯥꯟꯅꯔꯤꯕ ꯀꯥꯡꯕꯨ ꯃꯌꯥꯝꯗꯣ ꯄꯩꯁꯥ ꯈꯥꯏꯅꯕ ꯍꯥꯏꯇꯥꯔꯦꯀꯣ꯫ ꯑꯗꯨꯗꯨꯅꯦ ꯍꯥꯏꯁꯦ꯫ ꯑꯩꯁꯨ ꯔꯦꯀꯦꯠ ꯑꯃ ꯂꯩꯒꯦꯅ ꯈꯜꯂꯤꯀꯥꯟꯗ ꯁꯨꯃꯥꯏꯅ ꯍꯦꯛꯇ ꯄꯩꯁꯥ ꯈꯥꯏꯅꯕꯒꯤ ꯄꯣꯠꯁꯤꯗ ꯂꯥꯛꯄ꯫ ꯃꯗꯨꯗ ꯁꯦꯝꯍꯧꯔꯒꯗꯤ ꯆꯍꯤ 4-5ꯗꯤ ꯑꯗꯨꯝ ꯄꯩꯁꯥ ꯈꯥꯏꯅꯗꯕꯤ ꯐꯤꯕꯝꯗ ꯑꯗꯨꯝ ꯌꯥꯔꯅꯤ, ꯐꯖꯅ ꯑꯗꯨꯝ ꯇꯤꯛ ꯇꯤꯛ ꯂꯥꯎꯔꯅꯦꯕꯀꯣ꯫ ꯑꯗꯨꯒꯤꯅꯦ ꯍꯥꯏꯅꯔꯝꯃꯤꯗꯣ ꯍꯧꯖꯤꯛꯀꯤꯗꯣ꯫ ꯇꯦꯁ ꯂꯧꯔꯕꯣ? ꯑꯗꯨ ꯀꯩꯅꯣꯗꯤ, ꯔꯤꯖꯜꯗꯤ? ꯔꯤꯖꯜꯗꯨ ꯅꯨꯡꯊꯤꯟ ꯇꯥꯗꯧ ꯃꯥꯜꯂꯦ ꯍꯥꯏꯅꯦ꯫ ꯔꯤꯖꯜ ꯅꯨꯡꯊꯤꯟ ꯇꯥꯗꯧ ꯃꯥꯜꯂꯦ ꯍꯥꯏꯕ꯫ ꯔꯤꯖꯜꯗꯣ? ꯑꯗꯨ ꯌꯥꯝ ꯀꯨꯏꯗ꯭ꯔꯣ ꯑꯗꯨꯗꯤ? ꯑꯗꯨꯅꯦ ꯑꯩꯅ, ꯑꯗꯨꯗꯤ ꯍꯣꯔꯦꯟ ꯀꯣꯟ ꯂꯧꯔꯒꯦ ꯍꯥꯏꯕ ꯌꯥꯔꯣꯏꯗꯣꯏꯖꯥꯠꯂꯣ? ꯍꯣꯔꯦꯟ ꯀꯣꯟ ꯂꯧꯔꯒꯦ ꯍꯥꯏꯕꯁꯤ ꯑꯉꯥꯡꯒꯤ ꯗꯣꯛꯇꯔꯗ ꯌꯦꯡꯉꯨꯔꯁꯨ ꯂꯥꯛꯑꯣ, ꯑꯩꯈꯣꯏ ꯑꯇꯣꯞꯄꯗ꯫ ꯑꯗꯨ ꯄꯤꯗ꯭ꯔꯤꯈꯩ ꯌꯥꯔꯣꯏꯗ꯭ꯔꯣ? ꯉꯁꯥꯏꯗꯒꯤ ꯑꯩꯈꯣꯏꯁꯦ ꯑꯉꯥꯡꯒꯤ ꯕꯤꯂꯤꯔꯨꯕꯤꯟ ꯇꯦꯁ ꯇꯧꯕꯅꯦꯕꯀꯣ, ꯖꯣꯟꯗꯤꯁꯀꯤ꯫ ꯑꯗꯨ ꯔꯤꯖꯜ ꯐꯪꯉꯦ꯫ ꯅꯦꯒꯦꯇꯤꯞ ꯇꯥꯔꯦꯕ꯫ ꯑꯗꯨꯅ ꯍꯧꯖꯤꯛ ꯗꯤꯁꯆꯥꯔꯖ ꯇꯧꯅꯕꯒꯤ ꯑꯩꯈꯣꯏ ꯄꯣꯠ ꯆꯩ ꯈꯔ ꯈꯔ ꯍꯣꯟꯊꯕ ꯍꯧꯔꯦꯕ꯫ ꯑꯗꯣ ꯉꯥꯏꯍꯥꯛ ꯂꯩꯔꯒ ꯍꯜꯂꯅꯤꯀꯣ꯫ ꯍꯧꯖꯤꯛ ꯌꯨꯝ ꯌꯧꯔꯛꯑꯦꯕ꯫ ꯍꯧꯖꯤꯛ ꯌꯨꯝ ꯌꯧꯔꯛꯑꯦ꯫ ꯑꯗꯨꯅ ꯈꯔ ꯄꯥꯏꯔꯣꯔꯥ? ꯑꯩꯗꯤ ꯌꯨꯝ ꯌꯧꯔꯛꯑꯦ꯫ ꯑꯗꯨꯅ ꯆꯥꯛ ꯆꯥꯒꯦ ꯇꯧꯔꯤꯅꯦꯕ꯫ ꯑꯩ ꯅꯨꯄꯤꯗꯤ ꯂꯩꯍꯧꯔꯤꯀꯣ꯫ ꯃꯥ ꯀꯩꯅꯣ ꯍꯥꯏꯗꯤ ꯁꯤꯟ ꯂꯥꯡꯕꯗ ꯍꯥꯏꯗꯤ ꯁꯦꯝꯗꯣꯛ ꯁꯦꯝꯖꯤꯟ ꯇꯧꯕꯗ ꯃꯇꯝ ꯈꯔ ꯆꯪꯒꯗꯧꯕ꯫ ꯑꯗꯨꯅ ꯄꯨꯡ 3ꯒꯨꯝꯕ ꯇꯥꯒꯗ꯭ꯔꯥ ꯈꯪꯗꯦꯀꯣ꯫ ꯑꯗꯣ ꯑꯩ ꯉꯥꯏ ꯉꯝꯃꯔꯣꯏꯗꯕ, ꯀꯣꯟꯅ ꯂꯧꯕ ꯂꯥꯛꯑꯒꯦꯅ ꯍꯥꯏꯔꯝꯃꯦ꯫ ꯑꯗꯨꯅ ꯑꯩ ꯆꯥꯛ ꯑꯝꯇ ꯆꯥꯈꯤꯒꯦꯀꯣ꯫ ꯑꯁ, ꯌꯦꯜꯂꯣ ꯉꯥꯛꯇ ꯉꯥꯏꯔꯦꯀꯣ꯫ ꯇꯨꯄꯤꯁꯨ ꯌꯦꯜꯂꯣ, ꯐꯨꯔꯤꯠꯁꯨ ꯌꯦꯜꯂꯣ꯫ ꯑꯩꯁꯦ ꯁꯥꯟꯅꯕ ꯆꯠꯂꯤꯅꯤ, ꯃꯤ ꯉꯥꯏ ꯂꯩꯔꯕ ꯑꯗꯨꯒꯤꯅꯤ꯫ ꯄꯣꯠ ꯁꯥꯟꯅꯔꯒ ꯑꯃꯨꯛ ꯊꯕꯛ ꯑꯃꯨꯛ ꯆꯠꯇꯣꯏꯅꯤ ꯇꯧꯔꯤꯁꯦ꯫ ꯑꯩ ꯍꯧꯖꯤꯛ ꯏꯆꯟꯅꯨꯄꯤ ꯍꯣꯏꯗ ꯂꯥꯛꯑꯦꯕꯀꯣ꯫ ꯑꯗꯨ ꯁꯤꯗꯩ ꯉꯥꯏꯍꯥꯛ ꯂꯩꯔꯒ ꯍꯟꯕꯨꯗꯤ ꯍꯜꯂꯅꯤ꯫ ꯑꯩ ꯅꯨꯄꯤꯁꯨ ꯃꯥ ꯂꯦꯛꯑꯔꯣꯏꯅ ꯍꯥꯏꯌꯦꯕ꯫ ꯑꯗꯨꯒꯤ ꯏꯆꯥꯅꯨꯄꯥꯗꯣ ꯉꯁꯥꯏ ꯑꯩꯈꯣꯏ ꯅꯦ ꯍꯣꯏꯗ ꯆꯠꯈꯤꯕꯗꯣ ꯑꯩꯅ ꯊꯤꯟꯗ꯭ꯔꯦꯕ, ꯑꯩꯈꯣꯏ ꯕꯥꯅ ꯑꯣꯏꯅ ꯊꯤꯜꯍꯟꯈ꯭ꯔꯦꯕ꯫ ꯑꯗꯣ ꯑꯃꯨꯛ ꯅꯨꯡꯗꯥꯡꯋꯥꯏꯔꯝ ꯑꯩꯅ ꯁꯥꯟꯅꯩꯀꯥꯟꯗ ꯐꯣꯟ ꯇꯧꯔꯝꯃꯦ, ꯍꯥꯏꯗꯤ ꯃꯣꯏ ꯃꯌꯥꯝꯗꯣ ꯑꯃꯨꯛ ꯆꯥꯛ ꯆꯥꯔꯒ ꯂꯥꯛꯑꯅꯤꯅ ꯍꯋꯥꯏꯔ ꯀꯩꯅꯣꯝꯃ ꯊꯣꯡꯉꯣ, ꯑꯗꯨꯅ ꯑꯩꯅ ꯍꯣꯔꯦꯟ ꯅꯨꯡꯗꯥꯡ ꯑꯃꯨꯛ ꯂꯧꯕꯤꯔꯣꯅꯦꯀꯣ, ꯄꯨꯡ 9 ꯇꯥꯔꯛꯄ ꯑꯗꯨꯋꯥꯏꯗꯨꯗ꯫ ꯌꯨꯝ ꯌꯧꯔꯦꯀꯣ ꯁꯤꯗꯤ꯫ ꯑꯗꯨꯒ ꯀꯩꯒꯤꯅꯣ ꯈꯪꯗꯦꯅꯦ, ꯑꯦꯃꯦꯖꯣꯟꯒ ꯐ꯭ꯂꯤꯞꯀꯥꯔꯠꯀ ꯑꯩꯅ ꯄꯣꯠ ꯑꯃ ꯍꯦꯛꯇ ꯆꯦꯟꯒꯦꯅ ꯀꯥꯔꯠꯇ ꯍꯥꯞꯆꯤꯜꯂꯒ ꯊꯝꯕꯅꯦꯕ꯫ ꯑꯗꯣ ꯍꯧꯖꯤꯛ ꯉꯥꯏꯍꯥꯛꯀꯤ ꯃꯃꯥꯡꯗ ꯑꯩꯅ ꯆꯦꯟꯒꯦꯅ ꯆꯪꯉꯨꯕ ꯀꯥꯟꯗ ꯗꯤꯂꯤꯚꯔꯤ ꯇꯧꯗꯦꯅ ꯍꯥꯏꯔꯛꯏꯅꯦ꯫ ꯀꯩꯗꯧꯕ ꯌꯥꯎꯕꯖꯥꯠꯅꯣ ꯈꯪꯗꯦ꯫ ꯃꯣꯏ ꯍꯧꯖꯤꯛꯀꯤ ꯑꯇꯣꯞ ꯑꯇꯣꯞꯄ ꯖꯒꯥ ꯈꯔ ꯂꯣꯛꯗꯥꯎꯟ ꯑꯃꯨꯛ ꯀꯟꯇꯤꯅ꯭ꯌꯨ ꯇꯧꯕꯒꯤ ꯃꯑꯣꯡꯒ ꯂꯩꯕꯅꯦꯕ꯫ ꯃꯗꯨꯗꯨꯅ ꯉꯁꯥꯏꯒꯤ ꯃꯣꯏꯒꯤ ꯇ꯭ꯔꯥꯟꯁꯤꯠꯇꯨꯗ ꯑꯄꯟꯕ ꯄꯤꯌꯦꯅ ꯗꯤꯂꯤꯚꯔꯤ ꯇꯧꯗ꯭ꯔꯤꯖꯥꯠꯂ ꯈꯪꯗꯦ꯫ ꯗꯥꯎꯗꯤꯕꯀꯣ, ꯅꯍꯥꯟꯁꯨ ꯆꯦꯟꯖꯔꯝꯒꯗꯕꯅꯤ꯫ ꯍꯦꯛ ꯉꯥꯏꯔꯤꯉꯩꯗꯕꯀꯣ, ꯍꯣꯔꯦꯟ ꯍꯌꯦꯡ, ꯍꯣꯔꯦꯟ ꯍꯌꯦꯡ ꯇꯧꯔꯤꯉꯩꯗ꯫ ꯎꯄꯥꯏ ꯂꯩꯇꯦ꯫ ꯀꯩ ꯏꯟꯖꯥꯡ ꯊꯣꯡꯕꯖꯥꯠꯅꯣ? ꯑꯩꯈꯣꯏ ꯃꯥ ꯍꯣꯏ ꯆꯥꯛ ꯆꯥꯍꯧꯕꯅꯦꯕ, ꯑꯝꯇ ꯍꯪꯉꯨꯒꯦ꯫ ꯀꯩ ꯏꯟꯖꯥꯡ ꯊꯣꯡꯒꯦ ꯑꯩꯈꯣꯏꯒꯤ? ꯍꯥ? ꯑꯣꯛ ꯊꯣꯡꯕ? ꯀꯅꯥꯅ? ꯑꯣ, ꯃꯥ ꯀꯥꯏ ꯆꯠꯂꯤꯕ? ꯑꯣ꯫ ꯐꯔꯦ ꯑꯗꯨ ꯑꯣꯏꯇꯥꯔꯗꯤ꯫ ꯑꯗꯨꯒ ꯑꯃꯨꯛ ꯇꯦꯁ ꯑꯃꯨꯛ ꯇꯧꯔꯦꯗꯅ꯫ ꯑꯗꯨ ꯍꯦꯟꯒꯠꯄ꯭ꯔꯥ ꯍꯦꯟꯒꯠꯇꯕ꯭ꯔꯥ ꯌꯦꯡꯉꯣ꯫ ꯕꯤꯂꯤꯔꯨꯕꯤꯟꯗꯣ? ꯑꯗꯣ, ꯍꯦꯟꯒꯠꯂꯒꯗꯤ ꯃꯈꯥ ꯇꯥꯅ ꯇ꯭ꯔꯤꯠꯃꯦꯟ ꯇꯧꯁꯦ꯫ ꯍꯧꯖꯤꯛ ꯍꯤꯗꯥꯛ ꯀꯩꯝ ꯊꯥꯒꯗꯕꯒꯤ ꯗꯔꯀꯥꯔ ꯂꯩꯇꯦ꯫ ꯉꯁꯥꯏꯒꯤ ꯔꯤꯄꯣꯔꯠꯇꯨꯅ? ꯑꯗꯨꯗꯤ ꯁꯟ ꯕꯥꯠ ꯇꯧ ꯍꯥꯏꯔꯦ? ꯑꯧ, ꯑꯧ꯫ ꯑꯣꯀꯦ꯫ ꯑꯗꯒꯤ ꯍꯤꯗꯥꯛꯇꯤ ꯃꯣꯏꯅ ꯊꯥꯔꯛꯏꯕ ꯄꯣꯠꯇꯣ ꯑꯗꯨ ꯑꯗꯨꯝ ꯄꯤꯖꯔꯣ꯫ ꯀꯩꯝ ꯇꯧꯅꯤꯡꯉꯥꯏ ꯂꯩꯇꯦ, 4 ꯗꯦꯖꯇ꯫ ꯑꯗꯨ ꯂꯤꯚꯔ ꯇꯣꯅꯤꯛꯀꯨꯝꯕ ꯄꯤꯊꯛꯄ ꯀꯩꯝ ꯇꯧꯔꯣꯏ ꯍꯥꯏꯔꯦ꯫ ꯑꯣꯀꯦ꯫ ꯑꯗꯨꯗꯤ ꯁꯟ ꯕꯥꯠꯅ ꯑꯗꯨꯝ ꯌꯥꯅꯤ ꯍꯥꯏꯕꯅꯦꯕ, ꯀꯃꯟ ꯑꯣꯏ ꯍꯥꯏꯕꯅꯦꯕꯀꯣ꯫ ꯍꯥꯏꯅꯩꯁꯦ ꯉꯁꯥꯏꯒꯤ ꯄꯣꯛꯇ ꯉꯥꯏꯔꯤꯕ ꯑꯉꯥꯡ ꯅꯨꯄꯥ ꯃꯆꯥꯗꯣ ꯉꯁꯥꯏ ꯑꯩꯈꯣꯏꯗꯤ ꯄꯨꯊꯣꯔꯛꯑꯦꯗꯅ, ꯑꯗꯣ ꯄꯨꯊꯣꯔꯛꯀꯥꯟꯗ ꯃꯥꯒꯤ ꯔꯤꯖꯜꯗꯣ ꯅꯦꯒꯦꯇꯤꯞ ꯇꯥꯖꯔꯒꯁꯨ ꯑꯃꯨꯛ ꯑꯩꯈꯣꯏ ꯗꯥꯛꯇꯔ, ꯆꯤꯡꯃꯩꯔꯣꯡꯒꯤ ꯗꯥꯛꯇꯔ ꯅꯕꯆꯟꯗ꯭ꯔꯗꯣ, ꯃꯉꯣꯟꯗ ꯑꯃꯨꯛ ꯄꯨꯅꯤꯅ ꯃꯣꯏ ꯄꯨꯔꯨꯕꯅꯦꯕ꯫ ꯑꯗꯨꯗ ꯀꯩꯝ ꯇꯧꯔꯣꯏ, ꯑꯗꯨꯅ ꯉꯁꯥꯏꯒꯤ ꯑꯗꯨ ꯅꯨꯃꯤꯠ 7ꯅꯤ ꯂꯩꯔꯒ ꯑꯃꯨꯛ ꯇꯦꯁ ꯇꯧꯊꯣꯛ, ꯃꯉꯣꯟꯗ ꯑꯃꯨꯛ ꯀꯩꯅꯣ ꯇꯧꯔꯒꯗꯤ ꯃꯈꯥ ꯇ꯭ꯔꯤꯠꯃꯦꯟ ꯀꯟꯇꯤꯅ꯭ꯌꯨ ꯇꯧꯕ ꯀꯥꯟꯗ ꯑꯗꯨꯃꯥꯏꯅ ꯍꯥꯏꯔꯤꯗꯨꯅꯤꯀꯣ꯫ ꯑꯩꯈꯣꯏꯅ ꯑꯃꯨꯛ ꯁꯦꯀꯦꯟ ꯑꯣꯄꯤꯅꯤꯌꯟ ꯑꯃꯨꯛ ꯂꯧꯕ ꯍꯥꯏꯇꯥꯔꯦꯀꯣ, ꯗꯣꯛꯇꯔꯒꯤ꯫ ꯍꯥꯏꯗꯤ ꯑꯩꯈꯣꯏꯅ ꯍꯥꯏꯗꯤ ꯊꯥꯖꯕ, ꯅꯨꯡꯉꯥꯏꯖꯕ ꯗꯥꯛꯇꯔꯗꯀꯣ꯫ ꯑꯗꯨꯅꯅꯦꯕ ꯑꯩꯈꯣꯏꯅ ꯍꯧꯖꯤꯛ ꯗꯥꯛꯇꯔ ꯅꯕꯆꯟꯗ꯭ꯔꯗ ꯄꯨꯔꯤ ꯍꯥꯏꯔꯤꯗꯣ꯫ ꯑꯗꯣ ꯉꯁꯥꯏꯗꯤ ꯑꯩꯈꯣꯏꯁꯨ ꯑꯗꯨꯝ ꯇꯦꯟꯁꯟ ꯀꯥꯗꯕ ꯅꯠꯇꯦꯕ ꯉꯁꯥꯏ꯫ ꯍꯥꯏꯗꯤ ꯍꯪꯒꯄꯥꯟ ꯀꯥꯈꯠꯂꯤꯗꯨꯒ, ꯑꯗꯒꯤ ꯇꯦꯁ ꯇꯧꯁꯦ ꯍꯥꯏꯔꯒ ꯇꯦꯁ ꯇꯧꯔꯤꯗꯨꯒ꯫ ꯑꯗꯨꯅ ꯑꯗꯨ ꯌꯥꯝ ꯐꯔꯦ꯫ ꯀꯩꯁꯨ ꯇꯦꯛꯇ ꯀꯥꯏꯗꯅ ꯍꯧꯖꯤꯛ ꯄꯨꯊꯣꯔꯛꯏꯁꯦ, ꯑꯗꯨꯅ ꯌꯦꯡꯉꯅꯤꯀꯣ꯫ ꯉꯁꯤꯒꯤ ꯕ꯭ꯂꯣꯛꯁꯤꯗꯤ ꯃꯇꯥꯡꯁꯤꯗ ꯂꯣꯏꯁꯤꯟꯖꯔꯒꯦ꯫ ꯍꯌꯦꯡꯒꯤ ꯕ꯭ꯂꯣꯛꯇ ꯑꯃꯨꯛ ꯊꯦꯡꯅꯔꯁꯤ꯫ ꯅꯨꯡꯁꯤ ꯆꯥꯟꯅ ꯐꯖ ꯐꯖꯅ ꯂꯩꯕꯤꯌꯣ꯫ ꯑꯩꯒꯤ ꯕ꯭ꯂꯣꯛꯁꯤꯕꯨ ꯄꯥꯝꯕꯤꯕ ꯊꯣꯛꯂꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯗꯨꯒ ꯑꯅꯧꯕ ꯚꯤꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯕ ꯀꯥꯎꯕꯤꯒꯅꯨꯀꯣ꯫ So please be safe and be healthy.